ꯑꯍꯨꯝꯂ ꯃꯔꯤꯔ ꯌꯦꯡꯉꯨ꯫ ꯁꯣꯏꯗꯧꯕ ꯂꯨꯄꯥ ꯑꯗꯩ ꯂꯧꯗ ꯁꯣꯏꯗꯕꯤꯗꯅꯦ꯫ ꯍꯣꯏ, ꯆꯤꯛꯁꯦ ꯂꯣꯏꯔꯣꯏꯅ ꯑꯗꯨ ꯉꯥꯁꯦ ꯍꯣꯔꯦꯟ ꯑꯃꯨꯛ ꯈꯤꯇꯪ ꯃꯐꯣꯟ ꯇꯥꯔꯁꯨ ꯃꯍꯥꯎ ꯂꯩꯅꯕꯅꯤ꯫ ꯌꯥꯝꯕ ꯃꯥꯜꯂꯦ ꯀꯩꯅꯣ꯫ ꯌꯥꯝ꯫ ꯍꯣꯔꯦꯟ ꯃꯔꯣꯜ ꯑꯃ ꯈꯔ ꯑꯃꯨꯛ ꯍꯥꯞꯇꯣꯏꯕꯅꯤ꯫ ꯉꯁꯤ ꯀꯨꯛꯁꯤꯗ ꯑꯩꯈꯣꯏ ꯏꯇꯥꯎꯁꯤꯗ ꯃꯥꯅ ꯀꯨꯛꯇ ꯂꯩꯔꯦ ꯉꯁꯤ꯫ ꯄꯨꯖꯥꯔꯤꯗꯤ ꯄꯩꯁꯥ ꯄꯨꯊꯣꯛꯑꯅꯤ ꯍꯥꯏꯌꯦ, ꯑꯗꯨ ꯀꯨꯛ ꯑꯣꯏꯔꯗꯤ꯫ ꯋꯦꯗꯔ ꯔꯤꯄꯣꯔꯠꯅꯦ ꯃꯌꯥꯝ꯫ ꯍꯣꯔꯦꯟ ꯇꯞꯅ ꯄꯤꯖꯅꯤ꯫ ꯃꯆꯨ ꯊꯥꯛꯇꯣꯏꯅ ꯈꯔ ꯐꯖꯗ꯭ꯔꯦ, ꯑꯗꯣ ꯊꯥꯛꯄꯒꯤ ꯇꯧꯔꯤ꯫ ꯃꯔꯣꯏꯁꯤ ꯂꯩꯔꯤꯕ ꯁꯨꯒꯥꯏꯔ ꯈꯔ ꯍꯥꯞꯆꯤꯜꯂꯦ꯫ ꯄꯣꯁ ꯇꯥꯅꯅꯕꯁꯦ ꯅꯥꯟꯅ꯫ ꯑꯗꯨꯅ ꯈꯔ ꯑꯃꯨꯛ ꯍꯥꯞꯀꯦ꯫ ꯑꯗꯨꯅ ꯈꯔ ꯑꯃꯨꯛ ꯐꯖꯅ꯫ ꯍꯣꯔꯦꯟ ꯃꯣꯔꯣꯛ ꯊꯣꯛꯂꯛꯑꯣ꯫ ꯊꯨꯝ ꯃꯣꯔꯣꯛꯇ ꯁꯨꯗꯕ ꯌꯥꯅꯤ, ꯍꯥꯞꯆꯤꯜꯂꯒꯦ ꯊꯨꯝ꯫ ꯊꯨꯝ ꯃꯣꯔꯣꯛ ꯊꯣꯛꯂꯛꯑꯣ꯫ ꯊꯨꯝ ꯍꯥꯞꯀꯦ ꯍꯧꯖꯤꯛ꯫ ꯊꯨꯝ ꯍꯥꯞꯆꯤꯜꯂꯣ꯫ ꯏꯇꯥꯎ ꯀꯟꯅ ꯍꯧꯖꯤꯛ ꯊꯣꯡꯉꯤ꯫ ꯑꯩꯁꯨ ꯀꯦꯃꯦꯔꯥꯃꯦꯟꯗ ꯂꯩꯔꯦ꯫ ꯁꯦ, ꯑꯩꯈꯣꯏ ꯍꯦꯔꯣꯁꯦ ꯁꯣꯝꯗ ꯂꯥꯛꯑꯣ, ꯁꯣꯝꯗ ꯂꯥꯛꯑꯣ꯫ ꯃꯅꯤꯡꯂꯣꯝꯗ ꯍꯦꯔꯣ ꯌꯥꯎꯒꯦ꯫ ꯁꯦ, ꯍꯦꯔꯣꯅꯤ ꯁꯦ꯫ ꯏꯇꯥꯎ ꯇꯣꯃꯦꯟꯒꯤ ꯃꯆꯥꯅꯨꯄꯥ ꯍꯦꯔꯣ꯫ ꯍꯥꯏ ꯑꯝꯇ ꯇꯧꯔꯣ꯫ ꯍꯥꯏ ꯑꯝꯇ ꯇꯧꯔꯣ꯫ ꯍꯥꯏ ꯇꯧꯔꯣ꯫ ꯍꯥꯏ ꯇꯧꯔꯣ꯫ ꯁꯦ, ꯍꯥꯏ ꯑꯝꯇ ꯇꯧꯔꯣ꯫ ꯂꯩꯁꯦ꯫ ꯄꯤꯗ꯭ꯔꯤꯛ, ꯄꯤꯗ꯭ꯔꯤꯛ, ꯄꯤꯗ꯭ꯔꯤꯛ ꯁꯧꯕꯩ ꯇꯥꯏꯃꯤꯡꯗꯤ ꯌꯧꯁꯜꯂꯛꯑꯦ ꯍꯧꯖꯤꯛ꯫ ꯃꯇꯨꯝꯁꯦ ꯈꯔ ꯆꯥꯎꯕꯅꯤꯅ ꯁꯥꯏꯖꯁꯦ, ꯑꯗꯨꯅ ꯏꯁꯤꯡ ꯈꯔ ꯍꯥꯞꯄꯒ ꯐꯨꯠꯇ꯭ꯔꯒꯗꯤ ꯌꯥꯔꯣꯏꯗꯕꯅꯤꯅ ꯁꯥꯁꯦ꯫ ꯑꯗꯨꯅ ꯍꯧꯖꯤꯛ ꯏꯇꯥꯎ ꯑꯝꯇ ꯀꯔꯥꯏ ꯈꯥꯕꯩꯗ ꯑꯝꯇ ꯑꯣꯠꯁꯤꯅꯦ꯫ ꯄꯤꯗ꯭ꯔꯤꯛ, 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 ꯄꯤꯗ꯭ꯔꯤꯛ ꯁꯧꯕꯩ ꯇꯥꯏꯃꯤꯡꯗꯨꯅꯦ ꯍꯧꯖꯤꯛꯁꯦ꯫ ꯃꯨꯟꯁꯤꯜꯂꯛꯀꯗꯧꯔꯦ꯫ ꯑꯗꯣ ꯃꯍꯤꯁꯦ ꯀꯪꯕꯧꯅꯦ ꯑꯗꯨꯝ ꯂꯣꯟꯗꯣꯔꯤꯁꯦ꯫ ꯏꯇꯥꯎ ꯑꯃꯅꯤꯁꯨ ꯂꯥꯛꯇ꯭ꯔꯤ꯫ ꯈꯔ ꯃꯨꯟꯅ ꯐꯖꯅ ꯊꯣꯡꯗ꯭ꯔꯗꯤ ꯌꯥꯔꯣꯏꯗꯕꯅꯤ, ꯃꯇꯨꯝꯁꯦ ꯈꯔ ꯆꯥꯎꯔꯕꯅꯤꯅ꯫ ꯐꯖꯅ ꯁꯧꯔꯦ꯫ ꯄꯨꯟꯗꯕ ꯀꯨꯏꯔꯦꯅꯦ ꯏꯇꯥꯎ ꯃꯌꯥꯝꯒ꯫ ꯅꯣꯡ ꯆꯨꯕꯁꯤꯗ ꯋꯦꯗꯔ ꯔꯤꯄꯣꯔꯠ ꯑꯝꯇ ꯄꯤꯁꯦꯅ ꯁꯨꯝ ꯇꯧꯔꯤꯕꯅꯤ ꯃꯌꯥꯝ꯫ ꯑꯩꯈꯣꯏ ꯂꯥꯏꯕꯛꯁꯦ ꯁꯨꯃꯥꯏꯅ ꯑꯗꯨꯝ ꯊꯣꯛꯑ ꯍꯦꯛꯇ ꯂꯩꯕ ꯇꯧꯔꯤꯁꯦ, ꯒ꯭ꯌꯥꯟ ꯇꯥꯗꯦ ꯇꯧꯗꯣꯏꯁꯦ꯫ ꯍꯣꯔꯦꯟ ꯑꯃꯨꯛ ꯂꯣꯏꯁꯤꯜꯂꯛꯄꯗ ꯑꯃꯨꯛ ꯃꯊꯪ, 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 ꯃꯊꯪ ꯍꯥꯞꯆꯔꯛꯀꯦ꯫ ꯃꯨꯟꯖꯜꯂꯛꯑꯦ ꯍꯧꯖꯤꯛ꯫ ꯄꯤꯗꯤꯛ ꯄꯤꯗꯤꯛ ꯁꯧꯕꯗꯣ ꯍꯧꯖꯤꯛ ꯃꯍꯤ ꯌꯥꯎꯁꯜꯂꯛꯇ꯭ꯔꯦ, ꯀꯪꯁꯤꯜꯂꯦ꯫ ꯑꯗꯨꯅ ꯁꯤ ꯐꯖꯅ ꯂꯧꯈꯠꯄ ꯌꯥꯕ ꯇꯥꯏꯃꯤꯡ ꯂꯩ꯫ ꯏꯇꯥꯎ ꯋꯥꯠꯇꯅ ꯂꯩꯔꯦ ꯍꯧꯖꯤꯛ, ꯊꯥꯡꯗꯕ ꯌꯥꯔꯛꯀꯗꯧꯔꯦ꯫ ꯁꯤꯗꯅ ꯊꯥꯡꯖꯤꯡ ꯀꯩꯀꯩ ꯃꯣꯔꯣꯛꯀ ꯃꯦꯠꯄ ꯂꯩꯔꯦ꯫ ꯑꯗꯨ ꯁꯤꯗꯅ ꯊꯕꯤ ꯀꯩꯀꯩ ꯍꯤꯡꯅ ꯆꯥꯅꯅꯕ ꯂꯩꯔꯦ꯫ ꯀꯟꯅ ꯁꯣꯏꯔꯦ ꯑꯩꯈꯣꯏ ꯏꯇꯥꯎ ꯊꯣꯡꯂꯦꯟꯅ꯫ ꯀꯟꯅ ꯁꯣꯏꯗꯔꯤ ꯁꯤꯗ꯫ ꯁꯣꯝꯗ ꯈꯥꯡ ꯃꯅꯨꯡꯁꯤꯗ ꯁꯤ ꯌꯥꯎ ꯂꯩꯔꯦ ꯁꯤꯗ꯫ ꯂꯣꯏꯁꯤꯜꯂꯦ꯫ ꯗꯛ ꯂꯥꯎꯅꯁꯦ꯫ ꯗꯛ ꯁꯦ꯫ ꯂꯣꯏꯁꯤꯜꯂꯦ ꯍꯧꯖꯤꯛ, ꯊꯥꯡꯗꯔꯕꯅꯤ ꯍꯧꯖꯤꯛ꯫ ꯑꯗꯩ ꯁꯤ ꯁꯣꯏꯕꯁꯤꯡꯁꯤ ꯂꯣꯏꯁꯤꯜꯂꯒ ꯄꯨꯊꯣꯔꯛꯑꯒ ꯃꯊꯪ ꯃꯊꯪ ꯐꯪꯈꯤꯒꯦ ꯃꯌꯥꯝ꯫ ꯑꯗꯨꯅ ꯁꯣꯝꯗ ꯏꯇꯥꯎ ꯕꯤꯖꯤꯁꯦ ꯉꯥꯏꯗꯅ ꯂꯥꯛꯄꯁꯦ, ꯃꯥ ꯁꯤꯡꯖꯃꯩ ꯌꯧꯔꯦ, ꯀꯣꯜ ꯀꯟꯅ ꯇꯧꯔꯤꯁꯤꯗ ꯉꯥꯏꯔꯤ ꯃꯌꯥꯝ꯫ ꯃꯊꯪ ꯃꯊꯪ꯫ ꯁꯣꯝꯗꯁꯨ ꯍꯦꯔꯣ ꯑꯃ ꯀꯟꯅ ꯋꯥꯔꯤ ꯁꯥꯟꯅꯔꯤ꯫ ꯀꯟꯅ ꯁꯣꯝ ꯀꯟꯅ ꯁꯦꯝꯃꯤ ꯁꯣꯝꯗꯅ ꯏꯇꯥꯎ ꯑꯃ꯫ ꯍꯣꯔꯦꯟ꯫ ꯍꯣꯏ, ꯍꯣꯏ, ꯑꯗꯨꯝ꯫ ꯆꯅꯝ ꯑꯝꯇ ꯈꯣꯛꯇꯣꯔꯛꯎ ꯅꯍꯥꯟꯗꯩ ꯏꯇꯥꯎ꯫ ꯆꯥꯔꯣꯏꯗ꯭ꯔꯣ? ꯂꯣꯏ ꯔꯦꯗꯤꯗ ꯂꯣꯏ ꯂꯩꯔꯦ ꯇꯧꯔꯤꯁꯦ꯫ ꯁꯤ ꯌꯦꯡꯉꯣ꯫ ꯔꯦꯗꯤꯗ ꯂꯣꯏ ꯂꯩꯔꯦ꯫ ꯁꯤ ꯑꯩꯅ ꯊꯣꯡꯉꯤꯅꯦ ꯌꯦꯡꯉꯣ꯫ ꯐꯖꯗ꯭ꯔꯣ ꯌꯦꯡꯉꯣ? ꯃꯥꯅꯦ, ꯏꯇꯥꯎ ꯃꯤꯁ꯭ꯔꯥꯅ꯫ ꯊꯣꯡꯉꯤꯅꯦ ꯌꯦꯡꯉꯣ꯫ ꯑꯩꯅ ꯍꯧꯖꯤꯛꯇ ꯂꯥꯛꯑꯒ꯫ ꯃꯟꯇ꯭ꯔ ꯖꯥꯗꯨ ꯇꯧꯔꯒ ꯊꯣꯡꯕꯅꯤ꯫ ꯁꯤ ꯂꯩꯔꯦ, ꯏꯇꯥꯎ ꯁꯨꯔꯦꯁꯅ ꯍꯧꯖꯤꯛ ꯍꯣꯔꯦꯟ ꯆꯅꯝ ꯀꯟꯅ ꯈꯣꯛꯏ꯫ ꯑꯩꯗꯤ ꯏꯟꯖꯥꯡ ꯊꯣꯡꯕ ꯁꯦꯝꯕ, ꯏꯟꯖꯥꯡ ꯑꯩꯈꯣꯏ ꯊꯣꯡꯕ ꯈꯣꯠꯄꯁꯦ ꯊꯨꯝ ꯅꯨꯡꯁꯦ ꯃꯣꯔꯣꯛ ꯊꯥꯛꯄ ꯐꯖꯅ ꯍꯩꯇꯦꯕ꯫ ꯑꯗꯨꯅ ꯆꯅꯝꯒꯨꯝꯕꯁꯦ ꯑꯩꯗꯤ ꯁꯨꯝ ꯄꯥꯝꯖꯕꯅꯤ, ꯈꯔ ꯈꯣꯛꯀꯦ ꯇꯧꯕꯅꯤꯗ꯫ ꯑꯩ ꯊꯨꯝ ꯌꯥꯗꯣꯔꯦ ꯑꯩꯉꯣꯟꯗ ꯇꯥꯏꯅ ꯌꯥꯗꯅꯕ꯫ ꯃꯥꯅꯦ, ꯃꯥꯅꯦ꯫ ꯑꯗꯨꯒꯤꯅꯦ ꯁꯨꯝ꯫ ꯃꯥꯅꯦ, ꯃꯥꯅꯦ, ꯌꯥꯝ ꯁꯤꯡꯉꯤ꯫ ꯑꯩꯈꯣꯏꯅ ꯆꯥꯖꯔꯤꯁꯦ ꯁꯤ ꯇꯧꯗꯣꯏꯁꯤꯁꯨ ꯄꯣꯛꯁꯦ ꯑꯇꯩ ꯅꯠꯇꯦꯕ꯫ ꯍꯛꯆꯥꯡꯁꯦ ꯃꯌꯦꯡ ꯇꯥꯔꯕ ꯑꯣꯏꯕ꯫ ꯃꯌꯦꯡ ꯇꯥꯔꯕ ꯑꯣꯏꯕ꯫ ꯐꯤꯕꯝꯁꯦ ꯃꯌꯦꯡ ꯇꯥꯔꯕꯁꯦ, ꯃꯌꯦꯡ ꯌꯥꯝ ꯇꯥꯔꯦ꯫ ꯀꯦꯖꯤ 102 ꯂꯩꯔꯝꯕꯅꯤ꯫ ꯀꯦꯖꯤ 78ꯗ ꯍꯟꯊꯔꯛꯑꯦ ꯍꯥꯏꯔꯤ꯫ ꯌꯥꯡ ꯀꯪꯉꯦ, ꯌꯥꯡ ꯀꯪꯕꯗꯣ ꯈꯔ ꯐꯒꯠꯅꯕ꯫ ꯁꯤꯅ ꯀꯦꯖꯤ 110 ꯂꯩꯔꯝꯕꯅꯤ꯫ ꯁꯤ ꯌꯦꯡꯉꯣ꯫ ꯁꯤ ꯃꯁꯜ ꯉꯥꯛꯇꯅꯦ ꯁꯤ ꯌꯦꯡꯉꯣ꯫ ꯃꯥꯅꯦ꯫ ꯁꯤ ꯌꯦꯡꯉꯣ, ꯁꯤ ꯐꯦꯠ ꯑꯣꯏꯅ ꯈꯜꯂꯣ꯫ ꯀꯦꯖꯤ 110 ꯂꯩꯔꯝꯕꯗꯣ ꯀꯦꯖꯤ 91ꯗ ꯍꯟꯊꯔꯛꯑꯦ ꯍꯥꯏ꯫ ꯃꯥꯁꯨ ꯌꯥꯝ ꯍꯟꯊꯔꯛꯑꯦ, ꯃꯌꯦꯡ ꯇꯥꯔꯦ ꯍꯥꯏ꯫ ꯁꯤꯗ ꯍꯧꯒꯠꯂꯤꯁꯤꯅ ꯀꯦꯖꯤ 150 ꯂꯩꯔꯝꯕꯅꯤ꯫ ꯃꯌꯥꯡ ꯈꯨꯀꯪꯁꯦ 150ꯗꯒꯤ ꯍꯧꯖꯤꯛ ꯃꯥꯁꯦ 120 ꯂꯩꯔꯤ꯫ ꯁꯨꯃꯣ ꯊꯣꯛꯀꯗꯣꯏꯕꯅꯦ, ꯑꯗꯨꯅ ꯀꯟꯅ ꯁꯦꯝꯒꯠꯂꯤ ꯑꯩꯈꯣꯏ꯫ ꯑꯣꯀꯦ꯫ ꯍꯣꯔꯦꯟ ꯆꯥꯔꯝꯗꯥꯏ, ꯆꯥꯔꯝꯗꯥꯏꯗ ꯑꯃꯨꯛ ꯅꯝꯖꯔꯛꯂꯒꯦ꯫ ꯆꯥꯛꯈꯣꯝ ꯑꯃꯨꯛ꯫ ꯃꯌꯥꯝꯗꯣ ꯆꯥꯕꯒꯤ ꯇꯥꯏꯃꯤꯡ ꯌꯧꯁꯜꯂꯛꯑꯦ꯫ ꯇꯦꯁꯄꯨꯗꯤ ꯇꯧꯕ ꯍꯧꯔꯦ ꯑꯗꯣ꯫ ꯀꯩꯅꯣ ꯇꯧꯔꯦ, ꯑꯉꯥꯡ ꯂꯩꯇꯗꯅ ꯑꯣꯔꯦꯟꯖ ꯑꯣꯏꯅ ꯇꯧꯔꯦ꯫ ꯑꯣꯔꯦꯟꯖ ꯑꯣꯏꯅ ꯇꯧꯔꯦꯕ꯫ Orange T. ꯁꯤꯗ ꯑꯩꯈꯣꯏꯒꯤ, ꯑꯁ, ꯏꯇꯥꯎ ꯑꯃ ꯉꯁꯥꯏꯗꯩ ꯉꯥꯏꯕꯅꯦ꯫ ꯏꯇꯥꯎ ꯁꯛ ꯐꯖꯕ ꯍꯦꯔꯣ ꯃꯥꯟꯕꯁꯦ ꯂꯥꯛꯑꯦ ꯍꯧꯖꯤꯛ꯫ ꯏꯇꯥꯎ ꯑꯃꯁꯦ ꯂꯥꯛꯑꯦ꯫ ꯑꯩꯈꯣꯏ ꯏꯇꯥꯎ ꯃꯌꯥꯝ ꯄꯨꯜꯂꯦ꯫ ꯁꯦ, ꯁꯦ꯫ ꯇꯦꯁ ꯇꯧ, ꯏꯇꯥꯎ꯫ ꯊꯨꯝ ꯃꯣꯔꯣꯛ ꯀꯃꯥꯏ ꯀꯃꯥꯏꯅ ꯇꯧꯒꯦ ꯉꯁꯥꯏ? ꯐꯖꯔꯝꯃꯦꯍꯦ꯫ ꯗꯥꯗꯥ ꯂꯥꯎꯔꯝꯃꯦ꯫ ꯊꯨꯝ ꯃꯣꯔꯣꯛ ꯑꯗꯨꯝ ꯌꯥꯏ꯫ ꯆꯞ ꯆꯥꯔꯦ ꯊꯨꯝ ꯃꯣꯔꯣꯛ꯫ ꯍꯥꯎꯕ ꯍꯥꯎꯇꯕ ꯃꯊꯪꯗꯁꯨ ꯁꯨꯃꯥꯏꯅ ꯆꯥꯕ ꯄꯨꯟꯕ ꯉꯝꯕ ꯑꯣꯏꯃꯤꯟꯅꯁꯦ꯫ ꯑꯩꯈꯣꯏꯒꯤ ꯂꯥꯏꯕꯛꯁꯦ ꯁꯨꯃꯥꯏꯅ ꯑꯗꯨꯝ ꯊꯣꯛꯄ ꯇꯧꯔꯤꯁꯦ, ꯑꯩꯈꯣꯏ ꯂꯥꯏꯕꯛꯁꯦ꯫ ꯁꯤꯒꯨꯝꯕ ꯏꯟꯖꯥꯡ ꯃꯊꯦꯜꯁꯤꯗ ꯊꯣꯛꯄ ꯇꯧꯔꯤꯁꯦ꯫ ꯃꯦꯃꯣꯔꯤ ꯑꯣꯏꯅꯕ ꯁꯨꯝ ꯀꯣ ꯃꯌꯥꯝ꯫ ꯑꯩꯈꯣꯏ ꯏꯁꯤꯡ ꯌꯥꯎꯗꯦ꯫ ꯑꯩꯈꯣꯏ ꯉꯁꯤꯒꯤ ꯀꯥꯡꯁꯣꯏ ꯊꯣꯡꯕ, ꯀꯥꯡꯁꯣꯏ ꯊꯣꯡꯕꯁꯦ ꯀꯥꯡꯁꯣꯏꯒꯤ ꯀꯦꯞꯁꯣꯟ ꯑꯃ ꯊꯥꯡꯒꯠꯂꯛꯎꯅꯦ, ꯑꯗꯨ ꯌꯦꯡꯁꯤꯅꯦ꯫ ꯀꯥꯡꯁꯣꯏ ꯀꯦꯞꯁꯣꯟꯗꯁꯨ ꯂꯩꯌꯦ꯫ ꯁꯤ ꯀꯥꯡꯁꯣꯏ ꯀꯦꯞꯁꯣꯟꯅꯦ꯫ ꯁꯤ ꯀꯥꯡꯁꯣꯏꯁꯦ ꯕꯦꯔꯥ ꯇꯥꯕ ꯀꯥꯡꯁꯣꯏ ꯑꯣꯏ ꯂꯩꯔꯝꯃꯦ꯫ ꯑꯣꯖꯥ ꯕꯤꯖꯤꯁꯤ ꯌꯥꯝ ꯍꯥꯎꯅ ꯆꯥꯔꯤ꯫ ꯁꯤꯗ ꯅꯪꯒꯤꯁꯨ ꯃꯣꯠ ꯑꯝꯇ ꯐꯣꯡꯗꯣꯔꯛꯎꯗꯅ꯫ ꯑꯩꯒꯤ ꯄ꯭ꯂꯦꯠꯇꯨ ꯑꯍꯥꯎꯕ ꯍꯥꯎꯇ꯭ꯔꯁꯨ ꯁꯤ ꯑꯗꯨꯝ ꯎꯕꯗ ꯑꯗꯨꯝ ꯌꯥꯔꯦ꯫ ꯅꯪ ꯃꯅꯥꯔꯣ ꯀꯩꯅꯣ? ꯃꯅꯥ ꯅꯠꯇꯦ꯫ ꯀꯅꯥ ꯍꯧꯗꯣꯏꯅꯣ ꯁꯤꯕꯣ? ꯉꯁꯤꯁꯦ꯫ ꯈꯪꯗꯦ꯫ ꯅꯣꯡ ꯏꯁꯤꯡ ꯆꯨꯕꯁꯤꯅ ꯇꯧꯔꯤ ꯑꯣꯏꯔꯝꯒꯅꯤ꯫ ꯁꯥꯔ ꯊꯣꯡꯂꯦꯟ꯫ ꯑꯁ, ꯁꯥꯔ ꯊꯣꯡꯂꯦꯟꯗꯤ ꯈꯔ ꯄꯥꯏꯁꯜꯂꯨꯕ ꯃꯥꯜꯂꯦ꯫ ꯃꯥꯏꯊꯣꯡꯁꯦ ꯌꯥꯗ꯭ꯔꯦ꯫ ꯍꯣꯏ, ꯇꯣ꯫ ꯑꯁ, ꯃꯩ ꯃꯥ, ꯅꯩꯔꯦꯗ꯫ ꯑꯣꯖꯥ ꯕꯤꯖꯤ, ꯍꯥꯎꯕ꯭ꯔꯣ ꯍꯥꯎꯇꯕ꯭ꯔꯣ? ꯍꯥꯎꯔꯦ, ꯍꯥꯎꯔꯦ꯫ ꯀꯩꯅꯣ ꯅꯪ ꯆꯥꯏꯗꯨꯕꯣ? ꯁꯧꯒ꯭ꯔꯤ ꯊꯣꯡꯕꯗ ꯆꯥ ꯂꯩꯔꯕꯣ? ꯁꯧꯒ꯭ꯔꯤ ꯍꯥꯞꯇꯦ꯫ ꯃꯔꯨꯞ ꯁꯨꯔꯦꯁꯀꯤꯁꯨ ꯃꯣꯠ ꯑꯝꯇ ꯐꯣꯡꯗꯣꯛꯎꯗꯅ, ꯀꯃꯥꯏ ꯀꯃꯥꯏꯅ ꯇꯧꯕ ꯃꯁꯤ ꯃꯊꯦꯜꯁꯤꯕꯣ? ꯐꯖꯅ ꯌꯥꯏꯌꯦ ꯁꯤꯒꯤ ꯅꯍꯥꯟ ꯉꯁꯤ ꯁꯧꯒ꯭ꯔꯤ ꯊꯣꯡꯕꯁꯦ꯫ ꯀꯅꯥꯅ ꯊꯣꯡꯉꯤꯅꯣ ꯈꯪꯗꯦꯗꯨꯅꯤꯅꯦ꯫ ꯀꯅꯥ ꯊꯣꯡꯉꯤꯅꯣ ꯈꯪꯗꯦ꯫ ꯃꯇꯨꯡ ꯇꯥꯔꯛꯄ ꯁꯤ ꯁꯧꯒ꯭ꯔꯤꯁꯦ ꯑꯗꯨꯝ ꯊꯣꯡꯉ ꯆꯥꯁꯦ꯫ ꯑꯗꯨꯝ ꯆꯥꯕ ꯉꯝꯕ ꯑꯣꯏꯔꯣ꯫ ꯊꯝꯕꯥꯜꯅꯨ ꯃꯥꯔꯀꯦꯠ ꯌꯧꯔꯦ꯫ ꯁ꯭ꯋꯥꯏꯗ ꯑꯩꯈꯣꯏ ꯉꯥꯏꯍꯥꯛ ꯊꯝꯕꯥꯜꯅꯨ ꯃꯥꯔꯀꯦꯠꯀꯤ꯫ Welcome to 89 ꯂꯥꯡꯊꯥ ꯚꯤꯂꯦꯖ ꯂꯩꯔꯦ ꯍꯧꯖꯤꯛ꯫ ꯁꯣꯝꯗꯅ ꯑꯩꯈꯣꯏꯒꯤ ꯌꯥꯏꯔꯤꯄꯣꯛ ꯕꯖꯥꯔꯔꯣꯝ ꯆꯠꯈꯤꯗꯧꯕ ꯂꯝꯕꯤꯗ꯫ ꯑꯗꯒꯤ ꯑꯩꯈꯣꯏꯒꯤ ꯉꯥꯔꯤꯌꯥꯟ ꯊꯧꯔꯛꯈꯤꯗꯧꯕ ꯂꯝꯕꯤꯗ꯫ ꯁ꯭ꯋꯥꯏꯗ ꯉꯥꯏꯍꯥꯛ ꯁꯨꯝ ꯈꯥꯝꯈꯤ꯫ ꯆꯪꯉꯣ, ꯆꯪꯉꯣ꯫ ꯁꯤ ꯂꯩꯔꯦ, ꯑꯩꯈꯣꯏ ꯍꯦꯔꯣ ꯑꯃꯁꯤ ꯂꯩꯔꯦ꯫ ꯑꯩꯈꯣꯏ ꯑꯣꯖꯥ ꯑꯃꯁꯤ ꯂꯩꯔꯦ꯫ ꯑꯩꯈꯣꯏ ꯄꯨꯟꯕ ꯂꯣꯏꯔꯛꯄꯒꯤ ꯁꯨꯝ ꯃꯌꯥꯝ ꯊꯣꯡꯗ ꯑꯃꯨꯛ꯫ ꯃꯌꯥꯝꯒꯤ ꯆꯥꯕ ꯇꯨꯝꯅꯅ ꯊꯣꯡꯁꯦ ꯉꯥꯛꯇꯪ ꯋꯥꯀꯤꯡ ꯆꯠꯁꯦꯅ ꯊꯣꯛꯂꯛꯄꯅꯦꯕ꯫ ꯑꯗꯣ ꯑꯩꯈꯣꯏ ꯉꯁꯥꯏ, ꯁꯦ, ꯆꯪꯁꯤꯜꯂꯣ, ꯁꯦ꯫ ꯑꯩꯈꯣꯏ ꯆꯥꯛ ꯌꯦꯟꯁꯥꯡꯁꯦ ꯌꯦꯡꯉꯨꯁꯦ, ꯃꯁꯥꯁꯦ ꯃꯌꯥꯡ ꯀꯪꯉꯁꯦ꯫ ꯃꯌꯥꯡ ꯀꯪꯕꯁꯦ ꯈꯔ ꯅꯣꯏꯅꯅꯕꯅ ꯑꯣꯛ ꯈꯔ ꯄꯤꯖꯕꯅꯦ꯫ ꯁꯥ ꯈꯔꯁꯨ ꯅꯝꯃꯣ꯫ ꯃꯌꯥꯡ ꯀꯪꯉꯁꯦ꯫ ꯃꯁꯜ ꯉꯥꯛꯇꯅꯦ꯫ ꯃꯌꯥꯡ ꯐꯦꯠ ꯈꯔ ꯌꯥꯎꯅꯕ꯫ ꯃꯁꯜ ꯃꯌꯥꯝꯁꯦ ꯌꯦꯡꯉꯨꯁꯦ꯫ ꯑꯗꯣ ꯈꯔ ꯈꯔ ꯃꯁꯜꯁꯤꯡꯁꯦ ꯈꯔ ꯈꯔ ꯊꯥꯀꯠꯀꯦꯅ꯫ ꯊꯣꯡꯒꯤ ꯏꯁꯤꯡꯗꯨꯒ ꯍꯥꯏꯐꯦꯠ ꯎꯠꯂꯣ꯫ ꯈꯔ ꯆꯪꯁꯤꯜꯂꯣ ꯁꯦ꯫ ꯑꯗꯨ ꯍꯧꯖꯤꯛ ꯃꯥꯁꯦ ꯃꯁꯜ ꯉꯥꯛꯇꯅꯤꯅꯦ, ꯃꯁꯥꯁꯦ꯫ ꯊꯣꯡꯗꯣ ꯍꯧꯖꯤꯛ ꯃꯥ ꯆꯣꯡꯊꯔꯅꯦꯕ꯫ ꯆꯣꯡꯊꯕꯒꯤ ꯚꯤꯗꯤꯑꯣꯁꯦ꯫ ꯎꯠꯂꯔꯣꯏ꯫ ꯆꯣꯡꯊꯕꯗꯤ ꯎꯠꯂꯔꯣꯏ, ꯃꯊꯪꯒꯤ ꯅꯦꯛꯁ ꯏꯄꯤꯁꯣꯗꯇ ꯎꯠꯂꯛꯑꯒꯦ꯫ ꯆꯣꯡꯊꯕꯩꯁꯦ ꯍꯧꯖꯤꯛ ꯃꯥ ꯔꯦꯗꯤ ꯀꯟꯅ ꯇꯧꯔꯤꯀꯣ꯫ ꯊꯣꯡ ꯉꯟꯅ ꯆꯣꯡꯊꯅꯅꯕ꯫ ꯊꯣꯡꯗꯣ ꯑꯗꯨꯃꯥꯏꯅ ꯆꯣꯡꯊꯈꯤꯅꯤ, ꯊꯣꯡꯗꯣ ꯑꯣꯏꯅ꯫ ꯑꯩꯈꯣꯏ ꯍꯦꯔꯣ ꯉꯥꯛꯇꯅꯤ ꯁꯤ, ꯑꯩꯈꯣꯏ ꯁꯥꯏ꯫ ꯑꯩꯈꯣꯏ ꯁꯥꯏ ꯍꯦꯔꯣꯁꯦ꯫ ꯂꯣꯏꯁꯤꯜꯂꯁꯦ ꯉꯁꯤ ꯁꯥꯏ ꯊꯣꯡ ꯃꯌꯥꯏꯗ ꯀꯥꯏꯅꯔꯁꯦ꯫ ꯁꯦ, ꯑꯩꯈꯣꯏ ꯊꯣꯡꯁꯦ ꯁꯦ꯫ ꯆꯥ ꯊꯛꯑꯔꯣꯏꯁꯤꯗ ꯆꯥ ꯅꯨꯡ ꯁꯦ꯫ ꯀꯥꯏꯅꯔꯁꯦ꯫ ꯊꯧꯕꯥꯜ ꯗꯤꯁꯇ꯭ꯔꯤꯛꯀ ꯏꯝꯐꯥꯜ ꯏꯁꯀ ꯇꯥꯏꯅꯕ ꯃꯌꯥꯏ ꯁꯦꯟꯇꯔ ꯇꯨꯔꯦꯜ ꯃꯌꯥꯏꯗ ꯀꯥꯏꯅꯔꯁꯦ꯫ ꯁꯦ, ꯕꯥꯏ ꯕꯥꯏ ꯇꯧꯔꯁꯦ꯫ ꯅꯣꯛꯅ ꯅꯣꯛꯅ ꯀꯥꯏꯅꯔꯁꯦ꯫ ꯕꯥꯏ ꯇꯧꯔꯣ꯫ ꯕꯥꯏ ꯕꯥꯏ꯫ ꯕꯥꯏ꯫ ꯑꯩꯈꯣꯏ ꯃꯤꯅꯤ ꯕ꯭ꯂꯣꯒꯁꯦ ꯁ꯭ꯋꯥꯏꯗ ꯂꯣꯏꯁꯤꯟꯖꯔꯦ ꯃꯌꯥꯝ꯫ ꯍꯥꯎ, ꯂꯥꯛꯄ ꯌꯥꯔꯕꯣ? ꯕꯥꯏ ꯕꯥꯏ꯫